ꯑꯍꯥꯟꯕꯃꯛꯇꯗ MM ꯁ꯭ꯇꯣꯔꯤ ꯀꯂꯦꯛꯁꯟꯒꯤ ꯃꯥꯏꯀꯩꯗꯒꯤ ꯈ꯭ꯋꯥꯏ ꯄꯨꯝꯅꯃꯛꯄꯨ ꯏꯀꯥꯏ ꯈꯨꯝꯅꯕꯒ ꯂꯣꯏꯅꯅ ꯇꯔꯥꯝꯅ ꯑꯣꯛꯆꯔꯤ꯫ ꯍꯧꯖꯤꯛ ꯃꯥꯂꯦꯝꯒꯤ ꯑꯣꯏꯕ ꯄꯥꯎ ꯇꯥꯃꯤꯟꯅꯔꯁꯤ꯫ USꯅ ꯒꯨꯔꯨꯛ ꯑꯃꯁꯨꯡ ꯀꯦꯁꯝ ꯑꯥꯏꯂꯦꯟꯗ ꯂꯩꯕ ꯏꯔꯥꯟꯒꯤ ꯔꯥꯗꯥꯔ ꯗ꯭ꯔꯣꯟ ꯀꯟꯇ꯭ꯔꯣꯜ ꯁꯥꯏꯠꯁꯤꯡꯗ ꯑꯦꯇꯦꯛꯁꯤꯡ ꯆꯠꯊꯈ꯭ꯔꯦ꯫ ꯃ꯭ꯌꯥꯟꯃꯥꯔ ꯕꯤꯜꯗꯤꯡꯗ ꯁꯥꯊꯤꯅ ꯄꯣꯛꯈꯥꯏꯈꯤꯕ ꯑꯃꯗ ꯃꯤꯑꯣꯏ 45 ꯁꯤꯈ꯭ꯔꯦ꯫ ꯄꯨꯡ ꯈꯔ ꯈꯛꯀꯤ ꯃꯃꯥꯡꯗ ꯂꯨꯍꯣꯡꯈꯤꯕ Indian origin pilot US chopper ꯀ꯭ꯔꯥꯁꯇ ꯁꯤꯈ꯭ꯔꯦ꯫ ꯏꯖꯔꯦꯜꯒꯤ ꯅꯦꯇꯥꯟꯌꯥꯍꯨꯅ ꯕꯩꯔꯨꯠꯀꯤ ꯈꯥ ꯊꯪꯕ ꯃꯐꯝꯁꯤꯡꯗ ꯑꯦꯇꯦꯛ ꯇꯧꯅꯕ ꯑꯣꯔꯗꯔ ꯇꯧꯈ꯭ꯔꯦ꯫ ꯍꯧꯖꯤꯛ ꯄꯥꯎ ꯁꯟꯗꯣꯛꯅ ꯑꯃꯨꯛ ꯄꯤꯖꯔꯤ꯫ US ꯏꯔꯥꯟꯒꯤ ꯂꯥꯟ ꯂꯣꯏꯁꯤꯟꯅꯕꯒꯤ ꯃꯥꯏꯀꯩꯗ ꯍꯣꯠꯅꯔꯤꯕ ꯃꯦꯗꯤꯌꯦꯁꯟꯗ ꯑꯀꯥꯏꯕ ꯊꯣꯛꯍꯟꯕ ꯃꯑꯣꯡꯗ ꯂꯥꯟ ꯍꯦꯟꯅ ꯀꯟꯈꯠꯄ ꯏꯪꯒꯤꯠꯇ ꯏꯖꯔꯦꯜꯒꯤ ꯄ꯭ꯔꯥꯏꯝ ꯃꯤꯅꯤꯁꯇꯔ ꯕꯦꯟꯖꯥꯃꯤꯟ ꯅꯦꯇꯥꯟꯌꯥꯍꯨꯅ ꯉꯁꯤ ꯅꯤꯡꯊꯧꯀꯥꯕ ꯅꯨꯃꯤꯠꯇ ꯍꯦꯖꯕꯣꯂꯥꯅ ꯍꯥꯏꯔꯤꯕ ꯕꯩꯔꯨꯠꯀꯤ ꯈꯥ ꯊꯪꯕ ꯃꯐꯝꯁꯤꯗ ꯑꯦꯇꯦꯛꯁꯤꯡ ꯆꯠꯊꯅꯕ ꯑꯣꯔꯗꯔ ꯇꯧꯈ꯭ꯔꯦ꯫ ꯏꯔꯥꯟꯒꯤ ꯐꯣꯔꯦꯟ ꯃꯤꯅꯤꯁꯇꯔꯒꯤ ꯋꯥꯉꯥꯡꯂꯣꯏ ꯏꯁꯃꯥꯏꯜ ꯕꯥꯒꯩꯅ ꯏꯖꯔꯦꯜꯅ ꯂꯦꯕꯥꯟꯗ ꯆꯠꯊꯔꯤꯕ ꯑꯦꯇꯦꯛꯁꯤꯡ US Iran ꯋꯥꯔ ꯂꯣꯏꯁꯤꯟꯅꯕꯒꯤ ꯗꯤꯄ꯭ꯂꯣꯃꯦꯇꯤꯛ ꯄ꯭ꯔꯣꯁꯦꯁꯇ ꯊꯦꯡꯊꯍꯟꯕꯒꯤ ꯃꯔꯝꯁꯤꯡꯒꯤ ꯃꯅꯨꯡꯗꯒꯤ ꯑꯃꯗꯤ ꯍꯥꯏꯅ ꯉꯁꯤ ꯐꯣꯡꯗꯣꯛꯈ꯭ꯔꯦ꯫ ꯂꯦꯕꯥꯟ ꯁꯤꯁꯐꯥꯌꯔ ꯑꯃꯅ ꯗꯤꯜ ꯑꯃꯒꯤ ꯁꯣꯏꯐꯗ꯭ꯔꯕ ꯁꯔꯨꯛ ꯑꯃꯅꯤ ꯍꯥꯏꯅ ꯃꯍꯥꯛꯅ ꯍꯥꯏꯈꯤ꯫ ꯍꯦꯖꯕꯣꯂꯥꯅ ꯁꯤꯁꯐꯥꯌꯔ ꯑꯃ ꯍꯟꯅ ꯍꯟꯅ ꯊꯨꯒꯥꯏꯈꯤꯕ ꯑꯃꯁꯨꯡ ꯑꯩꯈꯣꯏꯒꯤ ꯁꯤꯇꯤꯁꯤꯡ ꯑꯃꯁꯨꯡ ꯁꯤꯇꯤꯖꯦꯟꯁꯤꯡꯗ ꯑꯦꯇꯦꯛꯁꯤꯡ ꯆꯠꯊꯔꯛꯄ ꯃꯇꯨꯡ ꯗꯥꯍꯤꯌꯦ ꯍꯥꯏꯅ ꯈꯪꯅꯕ ꯕꯩꯔꯨꯠꯀꯤ ꯈꯥ ꯊꯪꯕ ꯃꯐꯝꯁꯤꯗ ꯇꯦꯔꯣꯔꯤꯁ ꯇꯥꯔꯒꯦꯠ ꯑꯃꯗ ꯑꯦꯇꯦꯛ ꯇꯧꯅꯕ ꯅꯦꯇꯥꯟꯌꯥꯍꯨ ꯑꯃꯁꯨꯡ ꯗꯤꯐꯦꯟꯁ ꯃꯤꯅꯤꯁꯇꯔꯅ ꯏꯖꯔꯦꯜ ꯀꯥꯇꯁ ꯏꯖꯔꯦꯂꯤ ꯃꯤꯂꯤꯇꯦꯟꯠꯁꯤꯡꯗ ꯑꯣꯔꯗꯔ ꯇꯧꯈꯤꯕꯅꯤ ꯍꯥꯏꯅ ꯅꯦꯇꯥꯟꯌꯥꯍꯨꯒꯤ ꯑꯣꯐꯤꯁꯇꯒꯤ ꯊꯣꯛꯄ ꯁ꯭ꯇꯦꯠꯃꯦꯟ ꯑꯃꯅ ꯍꯥꯏꯈꯤ꯫ US ꯑꯃꯁꯨꯡ ꯏꯖꯔꯦꯜꯅ ꯂꯥꯟꯗꯥꯔꯛꯈꯤꯕ ꯏꯔꯥꯟꯕꯨ ꯁꯧꯒꯠꯇꯨꯅ ꯍꯦꯖꯕꯣꯂꯥꯅ ꯏꯖꯔꯦꯜꯗ ꯅꯣꯡꯃꯩ ꯀꯥꯞꯅꯈꯤꯕ ꯃꯥꯔꯆ 2ꯗꯒꯤ ꯍꯧꯅ ꯂꯦꯕꯥꯅꯟꯗ ꯏꯖꯔꯦꯜꯒꯤ ꯑꯦꯇꯦꯛꯁꯤꯡꯒꯤ ꯐꯣꯜ ꯑꯃ ꯑꯣꯏꯅ ꯂꯩꯕꯥꯛ ꯑꯗꯨꯗ ꯃꯤꯑꯣꯏ 3,327 ꯍꯦꯟꯅ ꯁꯤꯈ꯭ꯔꯦ ꯍꯥꯏꯅ ꯂꯦꯕꯥꯅꯤꯁ ꯑꯣꯊꯣꯔꯤꯇꯤꯁꯅ ꯍꯥꯏꯔꯤ꯫ ꯑꯗꯨꯕꯨ ꯅꯥꯀꯜ ꯑꯃꯔꯣꯝꯗ ꯍꯥꯏꯔꯤꯕ ꯆꯞ ꯃꯥꯟꯅꯕ ꯃꯇꯝ ꯑꯗꯨꯗ ꯏꯖꯔꯦꯜꯅ ꯃꯈꯣꯏꯒꯤ ꯂꯥꯟꯃꯤ 24 ꯑꯃꯁꯨꯡ ꯃꯤꯆꯝ ꯃꯔꯤ ꯁꯤꯈ꯭ꯔꯦ ꯍꯥꯏꯔꯤ꯫ USꯅ ꯒꯨꯔꯨꯛ ꯑꯃꯁꯨꯡ ꯀꯣꯟꯁꯝ ꯑꯥꯏꯂꯦꯟꯗ ꯂꯩꯕ ꯏꯔꯥꯟꯒꯤ ꯔꯥꯗꯥꯔ ꯗ꯭ꯔꯣꯟ ꯀꯟꯇ꯭ꯔꯣꯜ ꯁꯥꯏꯠꯁꯤꯡꯗ ꯑꯦꯇꯦꯛꯁꯤꯡ ꯆꯠꯊꯈ꯭ꯔꯦ꯫ ꯄꯥꯎ ꯁꯟꯗꯣꯛꯅ ꯄꯤꯖꯔꯤ꯫ ꯌꯨꯅꯥꯏꯇꯦꯗ ꯁ꯭ꯇꯦꯠꯁꯅ ꯆꯌꯣꯜ ꯂꯣꯏꯕ ꯅꯨꯃꯤꯠꯇ ꯏꯔꯥꯟꯒꯤ ꯒꯨꯔꯨꯛ ꯑꯃꯁꯨꯡ ꯀꯦꯁꯝ ꯑꯥꯏꯂꯦꯟꯁꯇ ꯃꯈꯣꯏꯒꯤ ꯔꯥꯗꯥꯔ ꯑꯃꯁꯨꯡ ꯗ꯭ꯔꯣꯟ ꯀꯟꯇ꯭ꯔꯣꯜ ꯁꯥꯏꯠꯁꯤꯡꯗ ꯑꯦꯇꯦꯛꯁꯤꯡ ꯆꯠꯊꯈ꯭ꯔꯦ꯫ ꯇꯦꯍꯔꯥꯟꯒꯤ ꯅꯥꯀꯟꯗꯒꯤ ꯆꯠꯊꯈꯤꯕ ꯊꯕꯛꯁꯤꯡꯒꯤ ꯄꯥꯎꯈꯨꯝ ꯑꯃ ꯑꯣꯏꯅ ꯑꯅꯧꯕ ꯑꯦꯇꯦꯛꯁꯤꯡ ꯑꯗꯨ ꯆꯠꯊꯔꯛꯈꯤꯕꯅꯤ ꯍꯥꯏꯅ US central ꯀꯃꯥꯟ, ꯁꯦꯟꯠꯀꯣꯝꯅ ꯍꯥꯏꯈꯤ꯫ USꯀꯤ ꯑꯦꯇꯦꯛꯁꯤꯡ ꯑꯗꯨ ꯂꯥꯟ ꯇꯧꯅꯔꯤꯕ ꯂꯩꯕꯥꯛ ꯑꯅꯤ ꯑꯗꯨꯅ ꯁꯤꯁꯐꯥꯌꯔ ꯃꯇꯝ ꯁꯥꯡꯗꯣꯛꯅꯕ ꯑꯃꯁꯨꯡ ꯁ꯭ꯇ꯭ꯔꯦꯠ ꯑꯣꯐ ꯍꯣꯔꯃꯨꯖ ꯁꯥꯡꯗꯣꯛꯅꯕ ꯄꯤꯁ ꯑꯦꯒ꯭ꯔꯤꯃꯦꯟ ꯑꯃꯒꯤ ꯈꯟꯅꯔꯤꯉꯩꯗꯅꯤ꯫ ꯑꯣꯄꯔꯦꯠ ꯇꯧꯕ ꯑꯃꯦꯔꯤꯀꯥꯒꯤ MQ-1 ꯄ꯭ꯔꯤꯗꯦꯇꯔ ꯗ꯭ꯔꯣꯟ ꯑꯃ ꯀꯥꯞꯊꯈꯤꯕꯒꯤ ꯄꯥꯎꯈꯨꯝꯗ ꯑꯦꯇꯦꯛꯁꯤꯡ ꯑꯗꯨ ꯆꯠꯊꯈꯤꯕꯅꯤ ꯍꯥꯏꯅ ꯁ꯭ꯇꯦꯠꯀꯣꯝꯗ ꯑꯦꯛꯁꯇ ꯊꯥꯗꯣꯔꯛꯄ ꯆꯦꯔꯣꯜ ꯑꯃꯅ ꯄꯣꯁ ꯑꯃꯗ ꯍꯥꯏꯈꯤ꯫ ꯃ꯭ꯌꯥꯟꯃꯥꯔ ꯕꯤꯖꯤꯡꯗ ꯁꯥꯊꯤꯅ ꯄꯣꯛꯈꯥꯏꯈꯤꯕ ꯑꯃꯗ ꯃꯤꯑꯣꯏ 45 ꯁꯤꯈ꯭ꯔꯦ꯫ ꯃꯥꯏꯅꯤꯡꯒꯤꯗꯃꯛ ꯑꯦꯛꯁꯄ꯭ꯂꯣꯁꯤꯚꯁꯤꯡ ꯊꯝꯃꯤ ꯑꯃ ꯍꯥꯏꯕ ꯑꯋꯥꯡ ꯅꯣꯡꯄꯣꯛ ꯊꯪꯕ ꯃ꯭ꯌꯥꯟꯃꯥꯔꯗ ꯂꯩꯕ ꯕꯤꯜꯗꯤꯡ ꯑꯃꯗ ꯉꯔꯥꯡ ꯅꯣꯡꯃꯥꯏꯖꯤꯡ ꯅꯨꯃꯤꯠ ꯁꯥꯊꯤꯅ ꯄꯣꯛꯈꯥꯏꯕ ꯊꯧꯗꯣꯛ ꯑꯃꯗ ꯃꯤꯑꯣꯏ 45 ꯍꯦꯟꯅ ꯁꯤꯈ꯭ꯔꯦ꯫ ꯅꯝꯈꯝ ꯇꯥꯎꯟꯁꯤꯞꯇ ꯂꯩꯕ ꯀꯥꯎꯟꯇꯨꯞ ꯈꯨꯡꯒꯪꯗ ꯅꯨꯃꯤꯠ ꯌꯨꯡꯕꯒꯤ ꯑꯗꯨꯋꯥꯏꯗ ꯊꯣꯛꯈꯤꯕ ꯄꯣꯛꯈꯥꯏꯕ ꯑꯗꯨꯗ ꯑꯇꯣꯞꯄ ꯃꯤꯑꯣꯏ 70ꯔꯣꯝꯁꯨ ꯁꯣꯛꯈꯤ ꯍꯥꯏꯅ ꯔꯦꯁꯀ꯭ꯌꯨ ꯋꯥꯔꯀꯔꯁꯤꯡ ꯑꯃꯁꯨꯡ ꯏꯟꯗꯤꯄꯦꯟꯗꯦꯟꯁ ꯃꯦꯗꯤꯌꯥ ꯔꯤꯄꯣꯔꯠꯁꯤꯡꯅ ꯍꯥꯏꯈꯤ꯫ ꯆꯥꯏꯅꯥ ꯉꯝꯈꯩꯒꯤ ꯈꯥꯗ ꯀꯤꯂꯣꯃꯤꯇꯔ 3ꯔꯣꯝ ꯂꯥꯞꯄꯗ ꯂꯩꯕ ꯃꯐꯝ ꯑꯗꯨ ꯃ꯭ꯌꯥꯟꯃꯥꯔꯒꯤ ꯁꯦꯟꯇ꯭ꯔꯦꯜ ꯒꯣꯔꯃꯦꯟꯒꯤ ꯃꯥꯌꯣꯛꯇ ꯃꯔꯛ ꯃꯔꯛꯇ ꯂꯥꯟꯊꯦꯡꯅꯔꯤꯕ ꯏꯊꯅꯤꯛ ꯑꯥꯔꯝ ꯒ꯭ꯔꯨꯞ ꯑꯃ ꯑꯣꯏꯔꯤꯕ ꯇꯪ ꯅꯦꯁꯅꯦꯜ ꯂꯤꯕꯔꯦꯁꯟ ꯑꯥꯔꯃꯤ ꯀꯟꯇ꯭ꯔꯣꯜ ꯃꯈꯥꯗ ꯂꯩ꯫ ꯄꯣꯛꯈꯥꯏꯕ ꯃꯐꯝ ꯑꯗꯨꯗ ꯊꯨꯅ ꯆꯪꯁꯤꯜꯂꯤꯕ ꯔꯦꯁꯀ꯭ꯌꯨ ꯋꯥꯔꯀꯔ ꯑꯃꯅ ꯉꯔꯥꯡ ꯑꯉꯥꯡ ꯇꯔꯨꯛ ꯌꯥꯎꯅ ꯍꯛꯆꯥꯡ 46 ꯐꯪꯂꯦ ꯍꯥꯏꯅ ꯑꯦꯁꯣꯁꯤꯌꯦꯇꯦꯗ ꯄ꯭ꯔꯦꯁꯅ ꯍꯥꯏꯈꯤ꯫ ꯑꯁꯣꯛꯄ ꯃꯤꯑꯣꯏ 74 ꯇꯥꯎꯟꯁꯤꯞ ꯍꯣꯁꯄꯤꯇꯥꯜ ꯑꯗꯨꯗ ꯄꯨꯈ꯭ꯔꯦ ꯑꯃꯁꯨꯡ ꯔꯦꯁꯀ꯭ꯌꯨ ꯑꯣꯄꯔꯦꯁꯟ ꯃꯈꯥ ꯆꯠꯊꯈꯤ꯫ ꯅꯝꯈꯝꯗ ꯑꯇꯣꯞꯄ ꯔꯦꯁꯀ꯭ꯌꯨꯔ ꯑꯃꯅ ꯃꯤꯑꯣꯏ 40ꯔꯣꯝ ꯁꯤꯈ꯭ꯔꯦ ꯑꯃꯁꯨꯡ ꯄꯣꯛꯈꯥꯏꯕꯗ ꯃꯐꯝ ꯑꯗꯨꯗꯒꯤ ꯃꯅꯥꯛꯇ ꯂꯩꯕ ꯌꯨꯝ 100 ꯍꯦꯟꯅ ꯁꯣꯛꯈ꯭ꯔꯦ ꯍꯥꯏꯔꯤ꯫ ꯁꯥꯟ ꯁ꯭ꯇꯦꯠꯀꯤ ꯑꯣꯟꯂꯥꯏꯟ ꯁ꯭ꯋꯦ ꯊꯤ ꯃꯌꯦꯟ ꯅ꯭ꯌꯨꯁ ꯑꯦꯖꯦꯟꯁꯤ ꯌꯥꯎꯅ ꯃ꯭ꯌꯥꯟꯃꯥꯔꯒꯤ ꯃꯦꯗꯤꯌꯥ ꯑꯦꯖꯦꯟꯁꯤꯁꯤꯡꯅ ꯁꯤꯕꯒꯤ ꯃꯁꯤꯡ ꯑꯗꯨ 50ꯗꯒꯤ 55 ꯐꯥꯎꯕ ꯑꯣꯏꯒꯅꯤ ꯍꯥꯏꯈꯤ꯫ ꯑꯍꯥꯟꯕꯒꯤ ꯊꯤꯒꯠꯄꯗ ꯐꯪꯕꯒꯤ ꯃꯇꯨꯡ ꯏꯟꯅ, ꯃꯥꯏꯅꯤꯡ ꯑꯣꯄꯔꯦꯁꯟꯒꯤꯗꯃꯛ ꯁꯤꯖꯤꯟꯅꯕ ꯌꯥꯝꯂꯕ ꯑꯦꯛꯁꯄ꯭ꯂꯣꯁꯤꯚꯁꯤꯡ ꯊꯝꯕ ꯃꯐꯝ ꯑꯃꯗ ꯄꯣꯛꯈꯥꯏꯕꯒꯤ ꯊꯧꯗꯣꯛ ꯊꯣꯛꯈꯤꯕꯅꯤ꯫ ꯇꯥꯡ ꯅꯦꯁꯅꯦꯜ ꯂꯤꯕꯔꯦꯁꯟ ꯑꯥꯔꯃꯤ ꯅꯠꯇ꯭ꯔꯒ TNLAꯅ ꯃꯈꯣꯏꯒꯤ ꯇꯦꯂꯤꯒ꯭ꯔꯥꯝ ꯆꯦꯅꯦꯜꯗ ꯊꯥꯗꯣꯛꯂꯛꯈꯤꯕ ꯁ꯭ꯇꯦꯠꯃꯦꯟ ꯑꯃꯗ ꯃꯥꯏꯅꯤꯡ ꯑꯃꯁꯨꯡ ꯁ꯭ꯇꯣꯟ ꯀ꯭ꯋꯥꯔꯤꯡ ꯁꯥꯏꯠꯁꯤꯡꯗ ꯁꯤꯖꯤꯟꯅꯕꯒꯤꯗꯃꯛ ꯒ꯭ꯔꯨꯞ ꯑꯗꯨꯒꯤ ꯏꯀꯣꯅꯣꯃꯤꯛ ꯗꯤꯄꯥꯔꯠꯃꯦꯟꯅ ꯒꯦꯂꯤꯒ꯭ꯂꯥꯏꯠ ꯊꯝꯕꯅꯤ ꯍꯥꯏꯈꯤ꯫ ꯍꯥꯏꯔꯤꯕ ꯑꯦꯛꯁꯄ꯭ꯂꯣꯁꯤꯚ ꯃꯈꯜ ꯑꯁꯤ ꯃꯥꯏꯅꯤꯡ ꯑꯃꯁꯨꯡ ꯔꯣꯛ ꯕ꯭ꯂꯥꯁꯇꯤꯡꯗ ꯄꯥꯛ ꯁꯟꯅ ꯁꯤꯖꯤꯟꯅꯩ, ꯑꯗꯨꯕꯨ ꯃꯇꯝ ꯀꯨꯏꯅ ꯊꯝꯅꯕ ꯑꯃꯁꯨꯡ ꯅꯤꯡꯊꯤꯖꯅ ꯊꯝꯗ꯭ꯔꯕꯗꯤ ꯌꯥꯝꯅ ꯄꯣꯛꯈꯥꯏꯒꯟꯕ ꯑꯣꯏꯔꯛꯏ꯫ ꯄꯨꯡ ꯈꯔꯒꯤ ꯃꯃꯥꯡꯗ ꯂꯨꯍꯣꯡꯈꯤꯕ Indian origin pilot two US chopper ꯀ꯭ꯔꯥꯁꯇ ꯁꯤꯈ꯭ꯔꯦ꯫ ꯏꯟꯗꯤꯌꯟ ꯑꯣꯔꯤꯖꯤꯟꯒꯤ ꯅꯨꯄꯥ ꯑꯃ ꯂꯨꯍꯣꯡꯈꯤꯕ ꯄꯨꯡ ꯈꯔ ꯈꯛꯀꯤ ꯃꯇꯨꯡ ꯌꯨꯅꯥꯏꯇꯦꯗ ꯁ꯭ꯇꯦꯠꯁꯀꯤ ꯖꯣꯔꯖꯤꯌꯥꯗ ꯍꯦꯂꯤꯀꯣꯞꯇꯔ ꯀ꯭ꯔꯥꯁꯇ ꯁꯤꯈ꯭ꯔꯦ꯫ ꯀꯦꯔꯂꯥꯗ ꯃꯥꯒꯤ ꯏꯃꯨꯡꯒꯤ ꯍꯧꯔꯛꯐꯝ ꯑꯣꯏꯕ ꯗꯦꯜꯇꯥ ꯑꯦꯌꯔꯂꯥꯏꯟꯁ ꯄꯥꯏꯂꯣꯠ ꯃꯁꯥꯒꯤ ꯆꯍꯤ 26 ꯁꯨꯔꯕ ꯔꯥꯕꯤ ꯐꯤꯖꯤ ꯃꯥꯒꯤ ꯅꯨꯄꯤꯒ ꯍꯣꯅꯤꯃꯨꯟ ꯆꯠꯄꯒꯤ ꯂꯝꯕꯤꯗ ꯔꯣꯕꯤꯟꯁꯟ R66 ꯇꯣꯡꯗꯨꯅ ꯂꯥꯛꯄꯗ ꯃꯈꯣꯏꯒꯤ ꯗꯥꯎꯁꯅꯦ ꯚꯤꯂꯦꯖ ꯀꯧꯕ ꯂꯨꯍꯣꯡꯐꯝ ꯑꯗꯨꯒꯤ ꯃꯅꯥꯛꯇ ꯀ꯭ꯔꯥꯁ ꯇꯧꯈꯤ ꯍꯥꯏꯅ ꯃꯦꯗꯤꯌꯥ ꯔꯤꯄꯣꯔꯇꯔꯁꯤꯡꯅ ꯍꯥꯏꯈꯤ꯫ ꯑꯣꯊꯣꯔꯤꯇꯤꯁꯅ ꯍꯧꯖꯤꯛ ꯐꯥꯎꯕ ꯃꯃꯤꯡ ꯐꯣꯡꯗꯣꯛꯇ꯭ꯔꯤ꯫ ꯄꯥꯏꯂꯣꯠ ꯑꯗꯨꯁꯨ ꯀ꯭ꯔꯥꯁ ꯑꯗꯨꯗ ꯁꯤꯈ꯭ꯔꯦ꯫ ꯗꯥꯕꯤ ꯐꯤꯖꯤꯒꯤ ꯅꯨꯄꯤ ꯖꯦꯁꯅꯤ ꯅꯁꯅ ꯁꯤꯟꯐꯝ ꯑꯣꯏꯕꯤ ꯑꯗꯨ ꯀ꯭ꯔꯥꯁ ꯑꯗꯨꯗ ꯍꯤꯡꯍꯧꯈꯤ ꯑꯃꯁꯨꯡ ꯃꯦꯇ꯭ꯔꯣ ꯑꯜꯇꯥ ꯍꯣꯁꯄꯤꯇꯥꯜꯗꯨꯗ ꯐꯒꯠꯂꯛꯂꯤ ꯍꯥꯏꯅ ꯔꯤꯄꯣꯔꯠꯇꯨꯅ ꯍꯥꯏꯔꯤ꯫ ꯆꯍꯤ 10 ꯃꯃꯥꯡꯗ ꯅ꯭ꯌꯨ ꯁ꯭ꯇꯦꯠ ꯃꯦꯟꯆꯦꯁꯇꯔ ꯃꯍꯥꯛꯅ ꯎꯅꯈꯤꯕꯤ ꯖꯦꯁꯤꯅꯥꯅ ꯏꯔꯥꯏ ꯅꯨꯃꯤꯠꯇ ꯃꯍꯥꯛꯀ ꯗꯥꯕꯤꯒ ꯂꯨꯍꯣꯡꯈꯤ꯫ ꯋꯦꯗꯤꯡ ꯔꯤꯁꯦꯞꯁꯟ ꯃꯇꯨꯡ ꯅꯧꯅ ꯂꯨꯍꯣꯡꯈꯤꯕ ꯃꯇꯩ ꯃꯅꯥꯎ ꯑꯗꯨ ꯖꯣꯔꯖꯤꯌꯥꯒꯤ ꯑꯅꯤꯁꯨꯕ ꯈ꯭ꯋꯥꯏꯗꯒꯤ ꯃꯤ ꯆꯤꯟꯕ ꯑꯦꯌꯥꯔꯄꯣꯔꯠ ꯗꯦꯒꯂꯥꯟꯗ ꯄ꯭ꯔꯤꯁꯇꯤ ꯑꯦꯌꯥꯔꯄꯣꯔꯠꯀꯤꯗꯃꯛ ꯔꯣꯕꯤꯟꯁꯟ R66 helicopter ꯑꯃ ꯇꯣꯡꯗꯨꯅ ꯆꯠꯈꯤ꯫ ꯃꯈꯣꯏ ꯗꯥꯎꯟꯇꯥꯎꯟ ꯑꯜꯇꯥ ꯍꯣꯇꯦꯜ ꯑꯃꯗ ꯅꯨꯃꯤꯗꯥꯡ ꯑꯗꯨ ꯂꯩꯔꯨꯒꯗꯕꯅꯤ, ꯃꯗꯨꯒꯤꯗꯃꯛ ꯃꯈꯣꯏ ꯃꯤꯌꯥꯝꯗ ꯊꯤꯟꯗꯣꯛꯂꯛꯈꯤꯕꯅꯤ꯫ ꯑꯗꯨꯕꯨ ꯂꯥꯏꯕꯛ ꯊꯤꯕꯗꯤ ꯍꯦꯂꯤꯀꯣꯞꯇꯔ ꯑꯗꯨ ꯃꯥꯒꯤ ꯄꯟꯊꯨꯡ ꯑꯗꯨꯗ ꯀꯩꯗꯧꯉꯩꯗ ꯌꯧꯈꯤꯗ꯭ꯔꯦ ꯑꯃꯁꯨꯡ ꯃꯈꯣꯏ ꯂꯨꯍꯣꯡꯐꯝ ꯑꯗꯨꯗꯒꯤ ꯏꯔꯥꯛ ꯂꯥꯛꯇꯅ ꯃꯥꯎꯟꯠ ꯕ꯭ꯔꯦꯗꯔ ꯗ꯭ꯔꯥꯏꯚ ꯃꯅꯥꯛꯀꯤ ꯗꯣꯔꯥꯟꯁꯟ ꯀꯥꯎꯟꯇꯤꯒꯤ ꯃꯅꯨꯡ ꯍꯟꯖꯤꯟꯕ ꯎꯃꯪꯒꯤ ꯑꯦꯔꯤꯌꯥ ꯑꯃꯗ ꯀ꯭ꯔꯥꯁ ꯇꯧꯈꯤꯕ ꯍꯦꯂꯤꯀꯣꯞꯇꯔ ꯑꯗꯨ ꯑꯣꯊꯣꯔꯤꯇꯤꯅ ꯊꯤꯕꯗ ꯖꯦꯁꯅꯤ ꯃꯁꯥꯗ ꯈꯔ ꯑꯁꯣꯛ ꯑꯄꯟ ꯊꯣꯛꯂꯒ ꯂꯩꯔꯝꯕ ꯊꯦꯡꯅꯈꯤ꯫ ꯃ꯭ꯌꯥꯟꯃꯥꯔ ꯕꯤꯜꯗꯤꯡꯗ ꯁꯥꯊꯤꯅ ꯄꯣꯛꯈꯥꯏꯈꯤꯕ ꯑꯃꯗ ꯃꯤꯑꯣꯏ 45 ꯁꯤꯈ꯭ꯔꯦ꯫ ꯃꯥꯏꯅꯤꯡꯒꯤꯗꯃꯛ ꯑꯦꯛꯁꯄ꯭ꯂꯣꯁꯤꯚꯁꯤꯡ ꯊꯝꯃꯤ ꯍꯥꯏꯕ ꯑꯋꯥꯡ ꯅꯣꯡꯄꯣꯛ ꯊꯪꯕ ꯃ꯭ꯌꯥꯟꯃꯥꯔꯗ ꯂꯩꯕ ꯕꯤꯜꯗꯤꯡ ꯑꯃꯗ ꯉꯔꯥꯡ ꯅꯣꯡꯃꯥꯏꯖꯤꯡ ꯅꯨꯃꯤꯠꯇ ꯁꯥꯊꯤꯅ ꯄꯣꯛꯈꯥꯏꯕꯗ ꯊꯧꯗꯣꯛ ꯑꯃꯗ ꯃꯤꯑꯣꯏ 45 ꯍꯦꯟꯅ ꯁꯤꯈ꯭ꯔꯦ꯫ ꯅꯥꯡꯈꯥꯟ ꯇꯥꯎꯟꯁꯤꯞꯇ ꯂꯩꯕ ꯀꯧꯡꯇꯨꯞ ꯈꯨꯡꯒꯪꯗ ꯅꯨꯃꯤꯠ ꯌꯨꯡꯕꯒꯤ ꯑꯗꯨꯋꯥꯏꯗ ꯊꯣꯛꯈꯤꯕ ꯄꯣꯛꯈꯥꯏꯕ ꯑꯗꯨꯗ ꯑꯇꯣꯞꯄ ꯃꯤꯑꯣꯏ 70ꯔꯣꯝꯁꯨ ꯁꯣꯛꯈꯤ ꯍꯥꯏꯅ ꯔꯦꯁꯀ꯭ꯌꯨ ꯋꯥꯔꯀꯔꯁꯤꯡ ꯑꯃꯁꯨꯡ ꯏꯟꯗꯤꯄꯦꯟꯗꯦꯟꯠ ꯃꯦꯗꯤꯌꯥ ꯔꯤꯄꯣꯔꯠꯁꯤꯡꯅ ꯍꯥꯏꯈꯤ꯫ ꯆꯥꯏꯅꯥ ꯉꯝꯈꯩꯒꯤ ꯈꯥꯗ ꯀꯤꯂꯣꯃꯤꯇꯔ 3 ꯂꯥꯞꯄꯗ ꯂꯩꯕ ꯃꯐꯝ ꯑꯗꯨ ꯃ꯭ꯌꯥꯟꯃꯥꯔꯒꯤ ꯁꯦꯟꯇ꯭ꯔꯦꯜ ꯒꯚꯔꯟꯃꯦꯟꯠꯀꯤ ꯃꯥꯌꯣꯛꯇ ꯃꯔꯛ ꯃꯔꯛꯇ ꯂꯥꯟꯊꯦꯡꯅꯔꯤꯕ ꯏꯊꯅꯤꯛ ꯑꯥꯔꯝ ꯒ꯭ꯔꯨꯞ ꯑꯃ ꯑꯣꯏꯔꯤꯕ ꯇꯥꯡ ꯅꯦꯁꯅꯦꯜ ꯂꯤꯕꯔꯦꯁꯟ ꯑꯥꯔꯃꯤꯒꯤ ꯀꯟꯇ꯭ꯔꯣꯜ ꯃꯈꯥꯗ ꯂꯩ꯫ ꯄꯣꯛꯈꯥꯏꯕ ꯃꯐꯝ ꯑꯗꯨꯗ ꯊꯨꯅ ꯆꯪꯁꯤꯜꯂꯛꯈꯤꯕ ꯔꯦꯁꯀ꯭ꯌꯨ ꯋꯥꯔꯀꯔ ꯑꯃꯅ ꯑꯉꯥꯡ ꯇꯔꯨꯛ ꯌꯥꯎꯅ ꯍꯛꯆꯥꯡ 46 ꯐꯪꯂꯦ ꯍꯥꯏꯅ ꯑꯦꯁꯣꯁꯤꯌꯦꯇꯦꯗ ꯄ꯭ꯔꯦꯁꯅ ꯐꯪꯕ ꯄꯥꯎꯗ ꯍꯥꯏꯈꯤ꯫ ꯑꯁꯣꯛꯄ ꯃꯤꯑꯣꯏ 74 ꯇꯥꯎꯟ ꯍꯣꯁꯄꯤꯇꯥꯜꯗꯨꯗ ꯄꯨꯈ꯭ꯔꯦ ꯑꯃꯁꯨꯡ ꯔꯦꯁꯀ꯭ꯌꯨ ꯑꯣꯄꯔꯦꯁꯟ ꯃꯈꯥ ꯆꯠꯊꯈꯤ꯫ ꯅꯝꯈꯥꯗ ꯑꯇꯣꯞꯄ ꯔꯦꯁꯀ꯭ꯌꯨꯔ ꯑꯃꯅ ꯃꯤꯑꯣꯏ 40ꯔꯣꯝ ꯁꯤꯈ꯭ꯔꯦ ꯑꯃꯁꯨꯡ ꯄꯣꯛꯈꯥꯏꯕꯗ ꯃꯐꯝ ꯑꯗꯨꯒꯤ ꯃꯅꯥꯛꯇ ꯂꯩꯕ ꯌꯨꯝ 100 ꯍꯦꯟꯅ ꯁꯣꯛꯈ꯭ꯔꯦ ꯍꯥꯏꯔꯤ꯫ ꯁꯥꯟ ꯁ꯭ꯇꯦꯠꯀꯤ ꯑꯣꯟꯂꯥꯏꯟ ꯁ꯭ꯋꯦ ꯐꯤ ꯃꯥꯏ ꯅ꯭ꯌꯨꯁ ꯑꯦꯖꯦꯟꯁꯤ ꯌꯥꯎꯅ ꯃ꯭ꯌꯥꯟꯃꯥꯔꯒꯤ ꯃꯦꯗꯤꯌꯥ ꯑꯦꯖꯦꯟꯁꯤꯁꯤꯡꯅ ꯁꯤꯕꯒꯤ ꯃꯁꯤꯡ ꯑꯗꯨ 50ꯗꯒꯤ 55 ꯐꯥꯎꯕ ꯑꯣꯏꯒꯅꯤ ꯍꯥꯏꯈꯤ꯫ ꯑꯍꯥꯟꯕꯒꯤ ꯊꯤꯒꯠꯄꯗ ꯐꯪꯕꯒꯤ ꯃꯇꯨꯡ ꯏꯟꯅ ꯃꯥꯏꯅꯤꯡ ꯑꯣꯄꯔꯦꯁꯟ ꯁꯤꯖꯤꯟꯅꯕ ꯌꯥꯝꯂꯕ ꯑꯦꯛꯁꯄ꯭ꯂꯣꯁꯤꯚ ꯊꯝꯕ ꯃꯐꯝꯗ ꯄꯣꯛꯈꯥꯏꯕ ꯊꯧꯗꯣꯛ ꯊꯣꯛꯈꯤꯕꯅꯤ꯫ ꯇꯥꯡ ꯅꯦꯁꯅꯦꯜ ꯂꯤꯕꯔꯦꯁꯟ ꯑꯥꯔꯃꯤ ꯅꯠꯇ꯭ꯔꯒ TNLAꯅ ꯃꯈꯣꯏꯒꯤ ꯇꯦꯂꯤꯒ꯭ꯔꯥꯝ ꯆꯦꯅꯦꯜꯗ ꯊꯥꯗꯣꯔꯛꯈꯤꯕ ꯁ꯭ꯇꯦꯠꯃꯦꯟꯠ ꯑꯃꯗ ꯃꯥꯏꯅꯤꯡ ꯑꯃꯁꯨꯡ ꯁ꯭ꯇꯣꯟ ꯀ꯭ꯔꯥꯏꯡ ꯁꯥꯏꯟꯇꯤꯁꯁꯤꯡꯗ ꯁꯤꯖꯤꯟꯅꯕꯒꯤꯗꯃꯛ ꯒ꯭ꯔꯨꯞ ꯑꯗꯨ ꯏꯀꯣꯅꯣꯃꯤꯛ ꯗꯤꯄꯥꯔꯠꯃꯦꯟꯠꯅ ꯒ꯭ꯔꯤꯟ ꯂꯥꯏꯠ ꯊꯝꯕꯅꯤ ꯍꯥꯏꯅ ꯍꯥꯏꯔꯤꯕ ꯑꯦꯛꯁꯄ꯭ꯂꯣꯁꯤꯚ ꯃꯈꯜ ꯑꯁꯤ ꯃꯥꯏꯅꯤꯡ ꯑꯃꯁꯨꯡ ꯔꯣꯛ ꯕ꯭ꯂꯥꯁꯇꯤꯡ ꯄꯥꯛꯁꯟꯅ ꯁꯤꯖꯤꯟꯅꯩ, ꯑꯗꯨꯕꯨ ꯃꯇꯝ ꯀꯨꯏꯅ ꯊꯝꯕ ꯑꯃꯁꯨꯡ ꯅꯤꯡꯊꯤꯖꯅ ꯊꯝꯗ꯭ꯔꯕꯗꯤ ꯌꯥꯝꯅ ꯄꯣꯛꯈꯥꯏꯒꯟꯕ ꯑꯣꯏꯔꯛꯏ꯫ ꯃꯇꯝꯒ ꯆꯨꯅꯕ ꯊꯣꯡ ꯑꯃ ꯑꯊꯨꯕꯗ ꯁꯥꯗꯨꯅ ꯃꯤꯌꯥꯝꯗ ꯈꯨꯠꯁꯤꯟꯅꯔꯒꯅꯤ꯫ ꯖꯨꯅꯨꯁ ꯈꯥꯟ꯫ ꯀ꯭ꯋꯥꯛꯇꯥ ꯈꯨꯃꯟ ꯑꯋꯥꯡ ꯂꯩꯀꯥꯏ ꯑꯃꯗꯤ ꯃꯣꯏꯔꯥꯡ ꯀꯣꯀꯤꯜꯕꯣꯟꯒꯤ ꯃꯤꯌꯥꯝꯒꯤ ꯑꯋꯥꯕ ꯀꯣꯛꯍꯟꯕ ꯃꯇꯝꯒ ꯆꯨꯅꯕ ꯊꯣꯡ ꯑꯃ ꯑꯊꯨꯕꯗ ꯁꯥꯗꯨꯅ ꯃꯤꯌꯥꯝꯗ ꯈꯨꯠꯁꯤꯟꯅꯒꯅ ꯂꯦꯠ ꯅꯨꯔꯤ ꯃꯦꯃꯣꯔꯤꯌꯦꯜ ꯐꯥꯎꯟꯗꯦꯁꯟꯒꯤ ꯆꯤꯌꯔꯃꯦꯟ ꯖꯨꯅꯨꯁ ꯈꯥꯟꯅ ꯐꯣꯡꯗꯣꯛꯈ꯭ꯔꯦ꯫ ꯀ꯭ꯋꯥꯛꯇꯥ ꯒ꯭ꯔꯥꯝ ꯄꯟꯆꯥꯌꯠꯀꯤ ꯃꯅꯨꯡ ꯆꯟꯅ ꯂꯩꯕ ꯌꯥꯝꯅ ꯃꯔꯨꯑꯣꯏꯕ ꯂꯝꯕꯤ ꯑꯃ ꯑꯣꯏꯕ ꯀ꯭ꯋꯥꯛꯇꯥ ꯈꯨꯃꯟ ꯑꯋꯥꯡ ꯂꯩꯀꯥꯏ ꯑꯃꯗꯤ ꯃꯣꯏꯔꯥꯡ ꯀꯣꯀꯤꯜꯕꯣꯟꯒꯤ ꯊꯣꯡꯒꯤ ꯐꯤꯕꯝ ꯌꯦꯡꯁꯤꯟꯕ ꯈꯣꯡꯆꯠꯇ ꯖꯨꯅꯨꯁ ꯈꯥꯟꯅ ꯍꯥꯏ, ꯃꯇꯝ ꯀꯌꯥꯒꯤ ꯃꯃꯥꯡꯗꯒꯤ ꯍꯧꯅ ꯃꯔꯤ ꯂꯩꯅꯕ MLAꯁꯤꯡꯅ ꯃꯐꯝ ꯑꯁꯤꯒꯤ ꯃꯤꯌꯥꯝꯗ ꯀ꯭ꯋꯥꯛꯇꯥ ꯈꯨꯃꯟ ꯑꯋꯥꯡ ꯂꯩꯀꯥꯏ ꯑꯃꯁꯨꯡ ꯃꯣꯏꯔꯥꯡ ꯀꯣꯀꯤꯜꯕꯣꯟꯒꯤ ꯂꯩꯔꯤꯕ ꯊꯣꯡ ꯑꯁꯤ ꯁꯦꯝꯖꯤꯟꯅꯅꯕ ꯀꯌꯥꯔꯛ ꯍꯟꯅ ꯇꯛꯁꯤꯟꯗꯨꯅ ꯂꯥꯛꯈꯤꯕꯅꯤ꯫ ꯑꯗꯨꯕꯨ ꯃꯔꯤ ꯂꯩꯅꯕꯁꯤꯡꯅ ꯃꯇꯝ ꯆꯥꯅ ꯁꯦꯝꯖꯤꯟꯗꯕꯗꯒꯤ ꯁꯥ ꯁꯟ ꯀꯌꯥ ꯊꯣꯡ ꯑꯁꯤ ꯇꯥꯁꯤꯟꯗꯨꯅ ꯁꯤꯕ ꯌꯥꯎꯔꯦ꯫ ꯈꯨꯟꯖꯥꯁꯤꯡꯅ ꯈꯨꯗꯣꯡꯆꯥꯗꯕ ꯑꯋꯥꯕ ꯀꯌꯥ ꯃꯥꯌꯣꯛꯅꯒꯅꯤ꯫ ꯀꯔꯤꯒꯨꯝꯕ ꯀꯌꯥ ꯑꯁꯤ ꯀꯣꯛꯍꯟꯅꯕ ꯃꯇꯝꯒ ꯆꯨꯅꯕ ꯊꯣꯡ ꯑꯃ ꯍꯥꯏꯔꯤꯕ ꯃꯐꯝ ꯑꯁꯤꯗ ꯑꯊꯨꯕꯗ ꯁꯥꯗꯨꯅ ꯃꯤꯌꯥꯝꯗ ꯈꯨꯠꯁꯤꯟꯅꯔꯒꯅꯤ꯫ ꯑꯇꯦꯟꯕ ꯃꯇꯝꯒꯤ ꯃꯅꯨꯡꯗ ꯎꯔꯣꯏ ꯎꯌꯨꯡ ꯇꯝꯗꯨꯅ ꯊꯣꯡ ꯑꯁꯤ ꯁꯥꯕ ꯂꯣꯏꯁꯤꯟꯅꯅꯕ ꯍꯣꯠꯅꯔꯒꯅꯤ ꯍꯥꯏꯈꯤ꯫ ꯇ꯭ꯔꯣꯡꯂꯥꯎꯕꯤ ꯑꯦꯇꯦꯛꯀꯤ ꯑꯦꯗꯚꯣꯀꯦꯁꯤ ꯔꯤꯄꯣꯔꯠ ꯐꯣꯡꯈ꯭ꯔꯦ꯫ ꯂꯪꯗꯥꯏ ꯈꯪꯁꯨꯟ ꯅꯍꯥꯅ ꯃꯔꯨꯑꯣꯏꯕ ꯊꯧꯗꯥꯡ ꯂꯧꯗꯨꯅ ꯃꯤꯑꯣꯏ ꯃꯉꯥ ꯁꯥꯕ ꯏꯟꯗꯤꯄꯦꯟꯗꯦꯟ ꯏꯟꯀ꯭ꯋꯥꯏꯔꯤ ꯀꯃꯤꯇꯤ, IICꯒꯤ ꯇꯤꯝ ꯑꯃꯅ ꯀꯨꯞꯅ ꯊꯤꯖꯤꯟꯗꯨꯅ ꯇ꯭ꯔꯣꯡꯂꯥꯎꯕꯤ ꯑꯦꯇꯦꯛꯀꯤ ꯃꯇꯥꯡꯗ ꯄꯨꯊꯣꯛꯄ ꯑꯦꯗꯚꯣꯀꯦꯁꯤ ꯔꯤꯄꯣꯔꯠ ꯑꯃ ꯉꯁꯤ ꯐꯣꯡꯈ꯭ꯔꯦ꯫ ꯔꯤꯄꯣꯔꯠ ꯐꯣꯡꯕ ꯑꯗꯨꯗ ꯃꯔꯤ ꯂꯩꯅꯅ ꯃꯅꯤꯄꯨꯔ ꯄ꯭ꯔꯦꯁ ꯀ꯭ꯂꯕꯇ ꯄꯥꯡꯊꯣꯛꯄ ꯄꯥꯎꯒꯤ ꯃꯤꯐꯝ ꯑꯃꯗ ꯅꯧꯅ ꯐꯣꯡꯗꯣꯛꯂꯤꯕ ꯑꯦꯗꯚꯣꯀꯦꯁꯤ ꯔꯤꯄꯣꯔꯠ ꯑꯗꯨꯒꯤ independent inquiry committee, IIC, chairman Soraisam ꯁꯨꯔꯦꯟꯗ꯭ꯔꯅ ꯍꯥꯏ, ꯀꯨꯝꯖꯥ 2023ꯒꯤ ꯃꯦ 3ꯗꯒꯤ ꯍꯧꯗꯨꯅ ꯃꯅꯤꯄꯨꯔꯗ ꯊꯣꯛꯂꯤꯕ ꯇꯝꯊꯤꯔꯕ ꯊꯧꯗꯣꯛ ꯋꯥꯊꯣꯛ ꯑꯁꯤ ꯃꯌꯦꯛ ꯁꯦꯡꯕ ꯏꯟꯚꯦꯁꯇꯤꯒꯦꯁꯟꯁꯤꯡꯒꯤ ꯄꯥꯎꯗꯝ ꯑꯃꯠꯇ ꯃꯤꯌꯥꯝꯒꯤ ꯄꯕ꯭ꯂꯤꯛ ꯗꯣꯃꯦꯟꯗ ꯈꯪꯍꯟꯕꯒꯤ ꯃꯃꯤ ꯇꯥꯗ꯭ꯔꯤ꯫ ꯆꯍꯤ ꯑꯁꯤ ꯃꯦ 7ꯇ ꯃꯣꯏꯔꯥꯡ ꯄꯨꯂꯤꯁ ꯁ꯭ꯇꯦꯁꯟꯒꯤ ꯃꯅꯨꯡ ꯆꯟꯕ ꯇ꯭ꯔꯣꯡꯂꯥꯎꯕꯤ ꯊꯣꯛꯈꯤꯕ ꯑꯦꯇꯦꯛꯇ ꯑꯄꯤꯛꯄ ꯑꯉꯥꯡ ꯑꯅꯤ ꯊꯋꯥꯏ ꯃꯥꯡꯍꯟꯕꯒꯤ ꯊꯧꯗꯣꯛ ꯑꯗꯨꯃꯛꯅ ꯂꯝꯗꯝ ꯑꯁꯤꯒꯤ ꯃꯤꯄꯨꯝ ꯈꯨꯗꯤꯡꯃꯛꯀꯤ ꯊꯃꯣꯏ ꯀꯥꯏꯍꯟꯈꯤꯕꯅꯤ꯫ ꯑꯗꯨꯒꯨꯝꯕ ꯊꯧꯗꯣꯛ ꯑꯗꯨꯒꯤ ꯃꯇꯥꯡꯗ ꯀꯨꯞꯅ ꯊꯤꯖꯤꯟꯅꯕ ꯍꯥꯏꯗꯨꯅ People Alliance for Peace and Progressiveꯀꯤ president ꯃꯌꯥꯡꯂꯝꯕꯝ ꯒꯣꯕꯤ ꯃꯩꯇꯩ, ꯀꯦꯒꯦ ꯃꯣꯏꯔꯥꯡ ꯀꯦꯟꯗ꯭ꯔ ꯑꯄꯨꯟꯕ ꯂꯨꯞ ꯀꯦꯝꯀꯜꯒꯤ ꯁꯦꯀ꯭ꯔꯦꯇꯔꯤ ꯂꯩꯄꯥꯛꯐꯝ ꯕꯣꯏ, YBBMꯒꯤ ꯀꯟꯚꯦꯅꯔ ꯖꯨꯔꯤꯁ ꯑꯍꯣꯡꯁꯥꯕꯝ ꯑꯃꯗꯤ ꯂꯪꯗꯥꯏ ꯈꯪꯁꯨ ꯅꯍꯥꯒꯤ ꯀꯟꯚꯦꯅꯔ ꯈꯣꯏꯁꯅꯥꯝ ꯕꯤꯃꯥꯅ ꯃꯦꯝꯕꯔꯁꯤꯡ ꯑꯣꯏꯗꯨꯅ ICCꯒꯤ ꯁꯦꯝꯗꯨꯅ ꯊꯦꯡꯅꯈꯤꯕꯅꯤ꯫ ꯇ꯭ꯔꯣꯡꯂꯥꯎꯕꯤꯗ ꯊꯣꯛꯈꯤꯕ ꯊꯧꯗꯣꯛ ꯑꯗꯨꯒꯤ ꯃꯌꯦꯛ ꯁꯦꯡꯕ ꯔꯤꯄꯣꯔꯠ ꯑꯃ ꯄꯨꯊꯣꯛꯈꯤꯕꯅꯤ꯫ ꯀꯨꯝꯖꯥ 2023ꯒꯤ ꯑꯥꯒꯁ 4 ꯊꯣꯛꯈꯤꯕ ꯀ꯭ꯋꯥꯛꯇꯥꯒꯤ ꯊꯧꯗꯣꯛ ꯑꯃꯗꯤ ꯀꯨꯝꯖꯥ 2023ꯒꯤ ꯃꯦ 28 31 ꯐꯥꯎꯕꯗ ꯀꯨꯀꯤ ꯃꯤꯂꯤꯇꯦꯟꯠꯁꯤꯡꯅ ꯆꯠꯊꯈꯤꯕ ꯑꯦꯇꯦꯛꯁꯤꯡꯒꯤ ꯀꯦꯁ ꯁ꯭ꯇꯗꯤꯅꯆꯤꯡꯕꯁꯨ ꯀꯨꯞꯅ ꯆꯠꯊꯈꯤ꯫ ꯇ꯭ꯔꯣꯡꯂꯥꯎꯕꯤꯒꯤ ꯊꯧꯗꯣꯛ ꯊꯣꯛꯐꯝꯗ ꯍꯛꯊꯦꯡꯅꯅ ꯆꯠꯇꯨꯅ ꯀꯃꯤꯇꯤ ꯑꯁꯤ ꯃꯦꯝꯕꯔꯁꯤꯡꯅ ꯀꯨꯞꯅ ꯌꯦꯡꯁꯤꯟꯕ ꯔꯤꯄꯣꯔꯠ ꯀꯌꯥ ꯐꯪꯕ ꯉꯝꯈꯤ꯫ ꯇ꯭ꯔꯣꯡꯂꯥꯎꯕꯤꯒꯤ ꯑꯦꯇꯦꯛ ꯑꯗꯨꯗ IED ꯁꯤꯖꯤꯟꯅꯗꯨꯅ ꯇꯥꯏꯃꯔ ꯊꯝꯂꯒ ꯕꯣꯝ ꯑꯗꯨ ꯄꯣꯈꯥꯏꯍꯟꯈꯤꯕ ꯑꯣꯏꯔꯝꯒꯅꯤ ꯍꯥꯏꯕꯒꯤ ꯊꯥꯖꯅꯤꯡꯉꯥꯏ ꯑꯣꯏꯕ ꯈꯨꯗꯝꯁꯤꯡ ꯐꯪꯕ ꯉꯝꯂꯦ꯫ ꯃꯁꯤꯗ ꯅꯠꯇꯅ ꯇ꯭ꯔꯣꯡꯂꯥꯎꯕꯤꯒꯤ ꯊꯧꯗꯣꯛ ꯑꯗꯨꯅ ꯍꯥꯟꯅ ꯃꯃꯥꯡꯗ ꯀꯨꯀꯤ ꯇꯦꯔꯣꯔꯤꯁꯁꯤꯡꯅ ꯆꯠꯊꯈꯤꯕ ꯑꯦꯇꯦꯛꯁꯤꯡ ꯁꯤꯖꯤꯟꯅꯈꯤꯕ ꯁꯤꯖꯤꯟꯅꯈꯤꯕ ꯇꯦꯛꯅꯤꯛꯁꯤꯡꯒ ꯀꯌꯥꯝ ꯃꯥꯟꯅꯕꯒꯦ ꯍꯥꯏꯕꯗꯨꯁꯨ ꯀꯨꯞꯅ ꯃꯤꯠꯌꯦꯡ ꯆꯪꯕ ꯉꯝꯂꯦ꯫ ꯃꯁꯤꯗ ꯇ꯭ꯔꯣꯡꯂꯥꯎꯕꯤꯒꯤ ꯑꯦꯇꯦꯛ ꯑꯗꯨꯗ ꯀꯨꯀꯤ ꯇꯦꯔꯣꯔꯤꯁꯁꯤꯡꯗ ꯁꯤꯖꯤꯟꯅꯕ ꯃꯈꯣꯏꯒꯤ ꯁꯤꯒꯅꯦꯆꯔ ꯋꯦꯄꯟ ꯑꯃꯗꯤ ꯇꯦꯛꯇꯤꯛꯁꯤꯡꯒꯤ ꯃꯃꯤꯁꯨ ꯆꯥꯎꯅ ꯇꯥꯕ ꯂꯩꯔꯦ꯫ ꯍꯧꯖꯤꯛꯀꯤ ꯑꯣꯏꯅꯗꯤ ꯃꯇꯥꯡ ꯑꯁꯤꯗ ꯄꯥꯎ ꯂꯣꯏꯁꯤꯟꯖꯔꯦ꯫